ꯑꯁ ꯉꯥ ꯃꯀꯣꯛꯁꯦ ꯍꯥꯎꯗꯤ ꯍꯥꯎꯔꯤ ꯑꯩꯕꯨ ꯀꯥꯡ ꯍꯤꯗꯥꯛ ꯃꯅꯝ ꯅꯝꯃꯤꯅꯦ ꯑꯔꯣꯏꯕꯗ ꯀꯥꯡ ꯍꯤꯗꯥꯛ ꯃꯅꯝ ꯃꯌꯥꯝ ꯑꯃꯨꯛ ꯂꯥꯛꯆꯔꯦ ꯑꯗꯣ ꯉꯁꯤꯒꯤꯁꯤꯗꯤ ꯉꯥ ꯊꯣꯡꯕ ꯂꯩꯔꯦ ꯉꯥ ꯊꯣꯡꯕ ꯃꯇꯨꯝ ꯑꯅꯤ ꯃꯀꯣꯛ ꯑꯀꯥꯏꯕ ꯑꯃ ꯕꯔꯖ ꯃꯥꯟꯕ ꯑꯃ ꯂꯩꯔꯦ ꯑꯁꯤꯁꯤꯅ ꯃꯥꯒꯤ ꯃꯍꯤ ꯃꯅꯥꯏ ꯀꯣꯕꯤ ꯂꯩ ꯑꯥꯂꯨ ꯈꯥꯃꯦꯟ ꯑꯁꯤꯟꯕꯤ ꯇꯧꯔ ꯊꯣꯡꯕꯅꯤ ꯑꯁꯤꯅ ꯇꯤꯜꯍꯧ ꯃꯅꯥ ꯑꯁꯤꯅ ꯅꯨꯡꯁꯤ ꯍꯤꯗꯥꯛ ꯌꯦꯡꯉꯨ ꯀꯌꯥꯝ ꯁꯥꯡꯒꯦ ꯑꯩꯁꯦ ꯈꯨꯐꯖ ꯑꯃ ꯁꯤ ꯑꯩ ꯆꯣꯡꯊꯈ꯭ꯔꯦꯅꯦ ꯑꯗꯨ ꯈꯨꯠ ꯁꯥꯒꯅꯤ ꯂꯣꯏ ꯗꯕꯜ ꯑꯣꯀꯦ ꯇꯥꯔꯦ ꯑꯗꯨ ꯆꯥꯕ ꯍꯧꯅꯕ ꯇꯧꯖꯔꯒꯦ ꯉꯥ ꯃꯇꯨꯝꯁꯦ ꯈꯔ ꯃꯃꯥꯡ ꯆꯠꯀꯦ ꯍꯥꯎꯔꯤꯍꯦ ꯉꯥꯁꯦ ꯀꯩ ꯉꯥꯅꯣ ꯈꯪꯗꯦ ꯃꯁꯛꯄꯨꯗꯤ ꯈꯪꯗ꯭ꯔꯦ ꯁꯃꯨꯗ꯭ꯔ ꯉꯥꯅꯤꯗꯤ ꯍꯥꯏ ꯈꯪꯗ꯭ꯔꯦ ꯀꯩ ꯉꯥꯅꯣ ꯍꯥꯎꯔꯤ ꯁꯤ ꯃꯌꯥꯝ ꯁꯥꯡꯕ ꯁꯤꯕꯣ hawai thrar hawre
ꯅꯨꯡꯁꯤꯗꯥꯛꯁꯤꯗꯤ ꯍꯥꯃꯟꯗꯅ ꯅꯥꯇꯣꯟ ꯅꯥꯁꯤꯠ ꯀꯥꯏꯍꯦ ꯃꯌꯥꯝ ꯉꯥꯁꯦ ꯑꯣꯏꯅꯝꯃꯦ ꯄꯨꯟꯁꯤꯗꯤ ꯑꯃꯨꯛꯐꯥꯎ ꯆꯥꯗ꯭ꯔꯤꯕ ꯉꯥꯅꯤ ꯃꯃꯥꯏꯗꯣ ꯏꯄꯥꯛ ꯄꯥꯛꯏ Papa Thoy no Papa Thoy đây nama ada sa kharap ro wa mayam waro bino asi nusidakꯁꯤꯗꯤ nasit ꯀꯥꯕ ꯑꯃ ꯌꯥꯎꯔꯦ ꯏꯟꯖꯥꯡ ꯃꯍꯤ ꯄꯨꯔꯛꯑꯣ ꯉꯁꯤꯗꯤ ꯕꯔꯖꯥ ꯈꯥꯛꯀꯦ ꯍꯥꯏꯕ ꯚ꯭ꯌꯨꯁꯅꯤꯅ ꯀꯥꯗꯦ ꯀꯥꯒꯦꯔꯥ ꯀꯥꯔꯣꯏꯒꯦꯔꯥ ꯄꯪꯆꯥ ꯆꯥꯁꯟꯒꯦ ꯊꯣꯛꯄ ꯑꯃ ꯂꯥꯛꯁꯅꯤ ꯚ꯭ꯌꯨꯁ ꯀꯥꯗꯦ ꯍꯥꯏꯕ ꯀꯥꯅꯤꯡꯉ ꯀꯥꯎ ꯀꯥꯅꯤꯡꯉ ꯇꯣꯛ ꯆꯥꯁꯟꯒꯦ ꯈꯨꯗꯩꯅ ꯍꯦꯟꯅ ꯃꯣꯔꯣꯛ ꯇꯩꯁꯜꯂꯒ ꯃꯤꯠ ꯊꯨꯞꯄꯦ ꯈꯨꯗꯩ ꯃꯟꯗꯤꯠ ꯆꯤꯟꯗ ꯑꯃꯨꯛ ꯇꯩꯊꯣꯛ ꯃꯤꯠꯇ ꯑꯃꯨꯛ ꯇꯩꯊꯣꯛ ꯃꯤꯠ ꯊꯨꯞꯄꯦ ꯀꯥꯎꯗꯅ ꯃꯤꯠ ꯊꯨꯞꯄꯦ ꯃꯊꯪ ꯃꯊꯪ ꯀꯨꯝꯊꯔꯛꯏ ꯕꯔꯖꯥ ꯈꯥꯛꯀꯦ ꯑꯁ ꯈꯨꯗꯥꯡ ꯁꯤꯗꯔꯦꯍꯦ ꯍꯥꯏꯒꯠ ꯍꯥꯏꯒꯠ ꯆꯥꯕꯗ
Nga makok lejare ma'am. Oh yeah. Nga makok je hauri ai bu kang hidak manam namine. Oroi bata. Kang hidak manam nami. Coil do. Machar coil do. Adu manam wala nami oroi bari. Uthok wa yada minna. Yosan ngare. Manam do. Kari makok mana. Tiga ada. Kang hidak manam wa lau namine. Caba kuni naton cumang ya tak napa udah dia. Baja tare ha su yau kana matang jiga